ꯍꯥꯟꯅ ꯃꯤꯖꯣ ꯅꯦꯁꯅꯦꯜ ꯐ꯭ꯔꯟꯠ, MNFꯀꯤ ꯀꯥꯗꯔ ꯑꯣꯏꯔꯝꯕ ꯃꯤꯑꯣꯏ ꯑꯍꯨꯝꯒꯤ ꯃꯊꯛꯇ ꯃꯇꯝ ꯁꯥꯡꯅ ꯄꯦꯟꯗꯤꯡ ꯂꯩꯔꯛꯂꯕ ꯀ꯭ꯔꯤꯃꯤꯅꯦꯜ ꯀꯦꯁꯁꯤꯡ ꯗꯤꯁꯃꯤꯁ ꯇꯧꯅꯕ ꯃꯅꯤꯄꯨꯔ ꯍꯥꯏ ꯀꯣꯔꯠꯅ ꯃꯅꯤꯄꯨꯔ ꯂꯩꯉꯥꯛꯇ ꯈꯪꯍꯟꯈ꯭ꯔꯦ꯫ ꯃꯅꯤꯄꯨꯔ ꯍꯥꯏ ꯀꯣꯔꯠꯀꯤ ꯑꯣꯔꯗꯔ ꯑꯃꯅ ꯍꯥꯏ, ꯀꯨꯝꯖꯥ ꯏꯪ 1984ꯗ ꯔꯦꯖꯤꯁꯇꯔ ꯇꯧꯈꯤꯕ ꯑꯗꯨꯒ ꯍꯧꯖꯤꯛꯅ ꯄꯦꯟꯗꯤꯡꯗ ꯂꯩꯔꯤꯕ ꯀ꯭ꯔꯤꯃꯤꯅꯦꯜ ꯀꯦꯁꯁꯤꯡ ꯑꯁꯤ ꯋꯤꯗ꯭ꯔꯣ ꯇꯧꯒꯗꯕꯅꯤ꯫ ꯈꯣꯡꯊꯥꯡ ꯑꯁꯤ ꯌꯨꯅꯤꯌꯟ ꯂꯩꯉꯥꯛꯅ ꯑꯅꯧꯕ ꯀꯦꯁꯁꯤꯡ ꯔꯦꯖꯤꯁꯇꯔ ꯇꯧꯔꯔꯣꯏ ꯑꯃꯗꯤ ꯍꯥꯟꯅꯗꯒꯤ ꯄꯦꯟꯗꯤꯡꯗ ꯂꯩꯕ ꯀꯦꯁꯁꯤꯡ ꯋꯤꯗ꯭ꯔꯣ ꯇꯧꯔꯒꯅꯤ ꯍꯥꯏꯅ ꯀꯨꯝꯖꯥ ꯏꯪ 1986ꯇ ꯄꯤꯈꯤꯕ ꯑꯦꯁꯨꯔꯦꯟꯁ ꯑꯗꯨ ꯏꯀꯥꯏ ꯈꯨꯝꯅꯕ ꯎꯠꯄ ꯑꯣꯏꯅ ꯔꯨꯂꯤꯡ ꯑꯁꯤ ꯄꯤꯈꯤꯕꯅꯤ ꯍꯥꯏꯔꯤ꯫ ꯃꯤꯖꯣ ꯄꯤꯁ ꯑꯦꯀꯣꯔꯗ ꯍꯥꯏꯔꯒꯁꯨ ꯈꯪꯅꯕ ꯃꯦꯃꯣꯔꯦꯟꯗꯝ ꯑꯣꯐ ꯁꯦꯇꯜꯃꯦꯟ ꯑꯃ ꯀꯨꯝꯖꯥ ꯏꯪ 1986ꯀꯤ ꯖꯨꯟ 30ꯗ Government of India, Government of Mizoram ꯑꯃꯗꯤ MNFꯀꯤ ꯃꯔꯛꯇ ꯈꯨꯠꯌꯦꯛ ꯄꯤꯅꯈꯤ꯫ ꯌꯥꯅ ꯆꯦꯔꯣꯜ ꯑꯗꯨꯗ MNFꯅ ꯀꯔꯤꯒꯨꯝꯕ ꯍꯤꯡꯁꯥꯒꯤ ꯊꯕꯛ ꯇꯧꯗ꯭ꯔꯕ ꯑꯃꯗꯤ ꯈꯨꯠꯁꯨ ꯈꯨꯠꯂꯥꯏ ꯈꯨꯗꯤꯡꯃꯛ ꯁꯔꯦꯟꯗꯔ ꯇꯧꯔꯕꯗꯤ ꯁ꯭ꯇꯦꯠ ꯂꯩꯉꯥꯛꯅ ꯃꯈꯣꯏꯕꯨ ꯄ꯭ꯔꯣꯁꯤꯀ꯭ꯌꯨꯠ ꯇꯧꯔꯣꯏ ꯑꯃꯗꯤ ꯄꯥꯟꯗꯨꯅ ꯂꯩꯔꯤꯕ ꯀꯦꯁ ꯈꯨꯗꯤꯡꯃꯛ ꯋꯤꯗ꯭ꯔꯣ ꯇꯧꯒꯅꯤ ꯍꯥꯏꯕ ꯋꯥꯐꯝꯁꯤꯡ ꯌꯥꯎꯔꯤ꯫ ꯑꯗꯨꯝ ꯑꯣꯏꯅꯃꯛ, ꯀꯨꯝꯖꯥ ꯏꯪ 1984ꯗ ꯆꯠꯊꯈꯤꯕ ꯑꯟꯗꯔꯒ꯭ꯔꯥꯎꯟ ꯑꯦꯛꯇꯤꯚꯤꯇꯤ ꯑꯃꯒ ꯃꯔꯤ ꯂꯩꯅꯅ ꯄꯤꯇꯤꯁꯅꯔꯁꯤꯡ ꯑꯁꯤꯗ ꯀꯨꯝꯖꯥ ꯏꯪ 2000ꯗ ꯁꯃꯣꯟ ꯊꯥꯈꯤ꯫ ꯁꯃꯣꯟ ꯑꯁꯤꯒꯤ ꯃꯥꯌꯣꯛꯇ ꯄꯤꯇꯤꯁꯅꯔꯁꯤꯡ ꯑꯁꯤꯅ 1986 ꯁꯦꯇꯜꯃꯦꯟꯠꯀꯤ ꯃꯇꯨꯡ ꯏꯟꯅ ꯄꯦꯟꯗꯤꯡ ꯀ꯭ꯔꯤꯃꯤꯅꯦꯜ ꯀꯦꯁꯁꯤꯡ ꯑꯁꯤ ꯋꯤꯗ꯭ꯔꯣ ꯇꯧꯒꯗꯕꯅꯤ ꯍꯥꯏꯅ ꯀꯣꯔꯠ ꯑꯁꯤꯃꯛꯇꯗ ꯆꯦꯂꯦꯟꯖ ꯇꯧꯔꯛꯈꯤ꯫ ꯑꯗꯨꯝ ꯑꯣꯏꯅꯃꯛ, ꯒꯚꯔꯟꯃꯦꯟꯠ ꯑꯣꯐ ꯃꯅꯤꯄꯨꯔꯒꯤ ꯃꯥꯏꯀꯩꯗꯒꯤ ꯀ꯭ꯔꯥꯏꯝ ꯑꯁꯤ ꯃꯤꯖꯣꯔꯥꯝꯒꯤ ꯋꯥꯡꯃꯗ ꯊꯣꯛꯄ ꯑꯣꯏꯕꯅ 1986 ꯁꯦꯇꯜꯃꯦꯟꯠ ꯑꯁꯤꯅ ꯀꯣꯟꯁꯤꯜꯂꯣꯏ ꯍꯥꯏꯅ ꯀꯥꯎꯟꯇꯔ ꯇꯧꯈꯤ꯫ ꯀꯦꯁ ꯑꯁꯤꯒ ꯃꯔꯤ ꯂꯩꯅꯅ ꯖꯁꯇꯤꯁ ꯑꯍꯟꯊꯦꯝ ꯕꯤꯃꯣꯜꯅ ꯍꯥꯏ, ꯑꯣꯐꯦꯟꯁ ꯑꯁꯤ ꯃꯤꯖꯣꯔꯥꯝꯒꯤ ꯃꯅꯨꯡꯗ ꯇꯧꯕ ꯈꯛꯇꯒꯤ ꯑꯣꯏꯒꯅꯤ ꯍꯥꯏꯕ ꯋꯥꯐꯝ ꯑꯃꯠꯇ ꯁꯦꯇꯜꯃꯦꯟꯠ ꯑꯁꯤꯗ ꯌꯥꯎꯗꯦ꯫ ꯃꯔꯝ ꯑꯗꯨꯅ ꯄ꯭ꯔꯣꯁꯤꯀ꯭ꯌꯨꯁꯟ ꯑꯁꯤ ꯒꯚꯔꯟꯃꯦꯟꯠ ꯑꯣꯐ ꯏꯟꯗꯤꯌꯥ ꯑꯃꯁꯨꯡ ꯒꯚꯔꯟꯃꯦꯟꯠ ꯑꯣꯐ ꯃꯅꯤꯄꯨꯔꯗ ꯋꯤꯗ꯭ꯔꯣ ꯇꯧꯒꯗꯕꯅꯤ꯫ ꯒꯚꯔꯟꯃꯦꯟꯠ ꯑꯣꯐ ꯏꯟꯗꯤꯌꯥ ꯑꯃꯁꯨꯡ ꯒꯚꯔꯟꯃꯦꯟꯠ ꯑꯣꯐ ꯃꯅꯤꯄꯨꯔꯗ ꯄꯦꯟꯗꯤꯡ ꯀ꯭ꯔꯤꯃꯤꯅꯦꯜ ꯀꯦꯁꯁꯤꯡ ꯑꯁꯤ ꯋꯤꯗ꯭ꯔꯣ ꯇꯧꯅꯕ ꯊꯧꯔꯥꯡ ꯄꯥꯏꯈꯠꯄꯒ ꯂꯣꯏꯅꯅ ꯆꯤꯐ ꯖꯨꯗꯤꯁꯤꯌꯦꯜ ꯃꯦꯖꯤꯁꯇ꯭ꯔꯦꯠ ꯆꯨꯔꯆꯥꯟꯄꯨꯔꯒꯤ ꯃꯥꯡꯗ ꯀꯦꯁ ꯑꯁꯤ ꯊꯥ 3ꯒꯤ ꯃꯅꯨꯡꯗ ꯀ꯭ꯂꯣꯖ ꯇꯧꯒꯗꯕꯅꯤ ꯍꯥꯏꯅꯁꯨ ꯃꯅꯤꯄꯨꯔ ꯍꯥꯏ ꯀꯣꯔꯠꯀꯤ ꯌꯥꯊꯪ ꯑꯁꯤꯗ ꯌꯥꯎꯔꯤ꯫